MSTV ꯃꯤꯠꯌꯦꯡ ꯇꯥꯕꯤꯔꯤꯕꯁꯤꯡꯕꯨ ꯅꯣꯡꯃꯥꯏꯊꯦꯝ ꯀꯥꯖꯜ ꯗꯦꯕꯤꯅ ꯈꯨꯔꯨꯝꯖꯔꯤ꯫ ꯍꯧꯖꯤꯛ ꯅꯨꯡꯊꯤꯜꯒꯤ ꯑꯣꯏꯕ ꯄꯥꯎ ꯄꯤꯖꯔꯤ꯫ ꯏꯔꯝꯗꯝ ꯑꯁꯤꯗ ꯄꯨꯊꯣꯛꯄ ꯄꯣꯠꯂꯝꯁꯤꯡꯅ ꯅꯤꯡꯉꯣꯜ ꯆꯥꯛꯀꯧꯕꯒꯤ ꯈꯨꯗꯣꯜꯄꯣꯠ ꯑꯣꯏꯔꯛꯄ ꯑꯁꯤꯅ ꯂꯝꯗꯝ ꯑꯁꯤꯒꯤ ꯁꯦꯟꯃꯤꯠꯂꯣꯟ ꯈꯔ ꯃꯈꯩꯗꯤ ꯀꯥꯟꯅꯕ ꯄꯤꯔꯒꯅꯤ ꯍꯥꯏꯅ ꯀꯣꯑꯣꯔꯗꯤꯅꯦꯇꯤꯡ ꯀꯝꯃꯤꯇꯤ ꯑꯣꯟ ꯃꯅꯤꯄꯨꯔ ꯏꯟꯇꯤꯒ꯭ꯔꯤꯇꯤ ꯀꯣꯀꯣꯃꯤ ꯋꯤꯃꯦꯟ ꯋꯤꯡꯒꯤ ꯑꯦꯁꯤꯁꯇꯦꯟꯠ ꯀꯣꯑꯣꯔꯗꯤꯅꯦꯇꯔ R.K. ꯊꯔꯥꯛꯁꯅꯥꯅ ꯐꯣꯡꯗꯣꯔꯛꯂꯤ꯫ ꯉꯁꯤ ꯂꯝꯐꯦꯜꯗ ꯂꯩꯕ ꯂꯨꯞ ꯑꯁꯤꯒꯤ ꯑꯣꯐꯤꯁꯇ ꯄꯥꯡꯊꯣꯛꯈꯤꯕ ꯄꯥꯎꯒꯤ ꯃꯤꯐꯝ ꯑꯃꯗ ꯋꯥꯐꯝ ꯑꯁꯤ ꯐꯣꯡꯗꯣꯛꯂꯗꯨꯅ R.K. ꯊꯔꯥꯛꯁꯅꯥꯅ ꯍꯥꯏ ꯆꯍꯤ ꯑꯃꯒꯤ ꯃꯅꯨꯡꯗ ꯑꯃꯨꯛꯇ ꯊꯣꯛꯄ ꯅꯤꯡꯉꯣꯜ ꯆꯥꯛꯀꯧꯕꯒꯤ ꯊꯧꯔꯝꯗ ꯃꯕꯨꯡ ꯃꯧꯄ꯭ꯋꯥ ꯀꯌꯥꯅ ꯃꯆꯜ ꯃꯆꯦꯁꯤꯡꯗ ꯉꯝꯖꯕ ꯈꯨꯗꯣꯜꯄꯣꯠ ꯄꯤꯕ ꯃꯇꯝꯗ ꯔꯤꯂꯤꯐ ꯀꯦꯝꯞꯇ ꯂꯩꯔꯤꯕ ꯃꯤꯑꯣꯏꯁꯤꯡꯅ ꯁꯥꯕ ꯄꯣꯠꯂꯝꯁꯤꯡ ꯌꯥꯎꯅ ꯂꯝꯗꯝ ꯑꯁꯤꯗ ꯄꯨꯊꯣꯛꯄ ꯄꯣꯠꯂꯝꯁꯤꯡ ꯈꯨꯗꯣꯜꯄꯣꯠ ꯑꯣꯏꯅ ꯄꯤꯕ ꯑꯁꯤꯃꯛ ꯌꯥꯝꯅ ꯅꯨꯡꯉꯥꯏ꯫ ꯂꯝꯗꯝ ꯑꯁꯤꯗ ꯄꯨꯊꯣꯛꯄ ꯄꯣꯠꯂꯝꯁꯤꯡ ꯄꯤꯕ ꯍꯟꯗꯛ ꯆꯍꯤ ꯑꯁꯤꯗꯒꯤ ꯍꯧꯔꯛꯂꯤꯕ ꯑꯁꯤ ꯃꯈꯥ ꯇꯥꯅꯁꯨ ꯑꯗꯨꯃꯛ ꯄꯤꯅꯕ ꯍꯣꯠꯅꯃꯤꯟꯅꯁꯤ꯫ ꯑꯩꯈꯣꯏꯒꯤ ꯄꯣꯠꯊꯣꯛ ꯑꯩꯈꯣꯏꯅ ꯂꯩꯁꯤꯟꯗꯨꯅ ꯁꯤꯖꯤꯟꯅꯔꯛꯄ ꯑꯁꯤꯅ ꯂꯝꯗꯝ ꯑꯁꯤꯒꯤ ꯁꯦꯟꯃꯤꯠꯂꯣꯟꯗ ꯀꯥꯟꯅꯕ ꯈꯔ ꯃꯈꯩꯗꯤ ꯄꯤꯕ ꯉꯝꯒꯅꯤ ꯊꯥꯖꯩ꯫ ꯂꯣꯏꯅꯅ ꯆꯍꯤ ꯑꯃꯒꯤ ꯃꯅꯨꯡꯗ ꯊꯣꯛꯄ ꯅꯤꯡꯉꯣꯜ ꯆꯥꯛꯀꯧꯕꯒꯤ ꯊꯧꯔꯝ ꯃꯃꯥꯡ ꯆꯍꯤꯗꯁꯨ ꯄꯥꯡꯊꯣꯛꯈꯤꯗꯕ ꯑꯗꯨ ꯍꯟꯗꯛ ꯆꯍꯤ ꯑꯁꯤꯗ ꯄꯥꯡꯊꯣꯛꯄ ꯑꯁꯤꯃꯛ ꯇꯁꯦꯡꯅ ꯅꯨꯡꯉꯥꯏ꯫ ꯆꯍꯤ ꯀꯌꯥ ꯅꯤꯡꯉꯣꯜ ꯆꯥꯛꯀꯧꯕꯒꯤ ꯊꯧꯔꯝ ꯄꯥꯡꯊꯣꯛꯇꯅ ꯂꯩꯈ꯭ꯔꯕꯗꯤ ꯃꯆꯤꯟ ꯃꯧꯄ꯭ꯋꯥ ꯃꯆꯦ ꯃꯆꯜ ꯅꯨꯡꯁꯤꯅꯕꯒꯤ ꯃꯔꯤ ꯑꯗꯨ ꯇꯠꯈꯤꯒꯗ꯭ꯔꯥ ꯍꯥꯏꯕꯒꯤ ꯆꯤꯡꯅꯕꯁꯨ ꯂꯩ꯫ ꯃꯔꯝ ꯑꯗꯨꯅ ꯑꯁꯤꯒꯨꯝꯕ ꯊꯧꯔꯝ ꯑꯁꯤ ꯃꯈꯥ ꯇꯥꯅ ꯉꯝꯅꯕ ꯍꯣꯠꯅꯃꯤꯟꯅꯁꯤ ꯑꯃꯗꯤ ꯃꯅꯤꯄꯨꯔꯗ ꯊꯣꯛꯂꯤꯕ ꯏꯔꯥꯡ ꯑꯁꯤꯅ ꯃꯔꯝ ꯑꯣꯏꯗꯨꯅ ꯍꯧꯖꯤꯛ ꯔꯤꯂꯤꯐ ꯀꯦꯝꯞꯁꯤꯡꯗ ꯆꯪꯖꯐꯝ ꯂꯧꯗꯨꯅ ꯂꯩꯔꯤꯕ ꯃꯤꯑꯣꯏꯁꯤꯡ ꯑꯁꯤꯁꯨ ꯑꯊꯨꯕ ꯃꯇꯝꯗ ꯃꯈꯣꯏꯒꯤ ꯈꯨꯟꯁꯤꯡꯗ ꯍꯟꯖꯤꯟꯕ ꯌꯥꯅꯕ ꯂꯩꯉꯥꯛꯅ ꯁꯤꯟꯕꯤꯗꯨꯅ ꯃꯊꯪ ꯆꯍꯤꯒꯤ ꯅꯤꯡꯉꯣꯜ ꯆꯥꯛꯀꯧꯕꯗꯗꯤ ꯃꯈꯣꯏꯁꯨ ꯃꯅꯤꯡꯇꯝꯅ ꯅꯤꯡꯉꯣꯜ ꯆꯥꯛꯀꯧꯕ ꯉꯝꯅꯕ ꯁꯤꯟꯕꯤꯌꯨ ꯍꯥꯏꯅꯁꯨ ꯑꯄꯤꯜ ꯇꯧꯈꯤ꯫ ꯑꯗꯨꯒ ꯑꯩꯈꯣꯏ ꯁꯦꯟꯃꯤꯠꯂꯣꯟꯗ ꯈꯝꯊꯦꯡꯅ ꯁꯣꯊꯔꯕ ꯂꯝꯗꯝꯁꯦ ꯑꯩꯈꯣꯏꯒꯤ ꯄꯣꯠꯊꯣꯛꯁꯦ ꯑꯩꯈꯣꯏꯅ ꯁꯤꯖꯤꯟꯅꯕꯁꯤ ꯑꯩꯈꯣꯏꯒꯤ ꯃꯊꯧ ꯇꯥꯏ ꯍꯥꯏꯕꯁꯤ ꯈꯪꯉꯒꯗꯤ ꯑꯩꯈꯣꯏ ꯁꯦꯟꯃꯤꯠꯂꯣꯟꯁꯤꯁꯨ ꯈꯔ ꯃꯈꯩꯗꯤ ꯐꯤꯕꯝ ꯐꯒꯠꯂꯛꯀꯅꯤ ꯑꯗꯨꯒ ꯃꯔꯩꯕꯥꯛꯁꯤꯕꯨ ꯅꯨꯡꯁꯤꯕꯒꯤ ꯋꯥꯈꯜꯂꯣꯟ ꯑꯃꯁꯨ ꯁꯥꯒꯠꯄ ꯉꯝꯒꯅꯤ ꯍꯥꯏꯕ ꯋꯥꯐꯝꯗꯨ ꯊꯝꯖꯕꯅꯤ꯫ ꯑꯗꯨꯅ ꯃꯈꯥ ꯇꯥꯕꯗ ꯇꯨꯡꯗꯁꯨ ꯃꯊꯪ ꯆꯍꯤ ꯑꯃꯗꯤ ꯆꯠꯊꯔꯛꯏꯕ ꯑꯗꯨꯒꯨꯝꯕ ꯄꯊꯥꯡ ꯅꯥꯏꯅ ꯆꯠꯊꯔꯛꯄ ꯅꯤꯡꯉꯣꯜ ꯆꯥꯛꯀꯧꯕꯒꯤ ꯈꯨꯗꯣꯜ ꯇꯝꯕꯁꯦ ꯑꯩꯈꯣꯏ ꯍꯟꯗꯛꯀꯤ ꯆꯍꯤꯁꯤꯗꯒꯤ ꯍꯧꯔꯀꯥꯟꯗ ꯂꯝꯗꯝꯁꯤꯒꯤ ꯄꯣꯠꯊꯣꯛꯅ ꯈꯨꯗꯣꯜ ꯇꯝꯃꯤꯟꯅꯁꯤ ꯍꯥꯏꯕ ꯋꯥꯐꯝꯁꯦ ꯉꯁꯤ ꯄ꯭ꯔꯦꯁꯀꯤ ꯏꯆꯥꯁꯤꯡꯒꯤ ꯇꯨꯡꯗ ꯑꯩꯈꯣꯏꯅ ꯊꯝꯖꯕꯅꯤ꯫ ꯍꯧꯈꯤꯕ ꯆꯍꯤ 2019ꯒꯤ ꯃꯦ 3ꯗꯒꯤ ꯍꯧꯔꯒ ꯊꯣꯛꯂꯤꯕ ꯂꯥꯟ ꯑꯁꯤꯅ ꯃꯔꯝ ꯑꯣꯏꯔꯒ ꯂꯥꯟꯖꯦꯟꯅꯗꯨꯅ ꯇꯣꯉꯥꯟ ꯇꯣꯉꯥꯟꯕ ꯔꯤꯂꯤꯐ ꯀꯦꯝꯞꯁꯤꯡꯗ ꯂꯩꯔꯤꯕ ꯑꯋꯥꯕ ꯇꯥꯔꯕ ꯗꯤꯁꯄ꯭ꯂꯦꯁ ꯄꯔꯁꯟꯁꯤꯡꯗ ꯏꯃꯥ ꯇ꯭ꯔꯁꯠꯅ ꯏꯗꯨꯀꯦꯁꯟ ꯁ꯭ꯄꯣꯟꯁꯔꯁꯤꯞ ꯑꯃꯗꯤ ꯃꯇꯦꯡ ꯀꯌꯥ ꯄꯥꯡꯗꯨꯅ ꯂꯥꯛꯄꯒꯤ ꯁꯔꯨꯛ ꯑꯃ ꯑꯣꯏꯅ ꯇ꯭ꯔꯁꯠ ꯑꯁꯤꯅ ꯁ꯭ꯄꯣꯟꯁꯔ ꯇꯧꯕ ꯅꯪꯍꯧꯗꯕ ꯇꯣꯉꯥꯟ ꯇꯣꯉꯥꯟꯕ ꯔꯤꯂꯤꯐ ꯀꯦꯝꯞꯇ ꯂꯩꯕ ꯃꯤꯑꯣꯏ 13ꯗ ꯇ꯭ꯔꯁꯠ ꯑꯁꯤꯒꯤ ꯃꯥꯏꯀꯩꯗꯒꯤ ꯉꯝꯖꯕ ꯈꯨꯗꯣꯜꯄꯣꯠ ꯑꯃꯗꯤ ꯁꯦꯜꯒꯤ ꯇꯦꯡꯕꯥꯡ ꯈꯨꯠꯁꯤꯟꯅꯈ꯭ꯔꯦ꯫ ꯋꯥꯡꯖꯤꯡ ꯔꯤꯂꯤꯐ ꯀꯦꯝꯞꯇ ꯂꯩꯔꯤꯕ ꯆꯨꯏꯔꯣꯝ ꯏꯇꯣꯆꯥ ꯈꯨꯝꯕꯣꯝ ꯕꯖꯥꯔꯗꯒꯤ ꯌꯨꯝꯈꯥꯏꯕꯝ ꯀꯤꯔꯟ ꯀꯨꯃꯥꯔ, ꯊꯥꯡꯒ ꯍꯩꯁꯅꯥꯝ ꯂꯩꯀꯥꯏꯗꯒꯤ ꯍꯩꯁꯅꯥꯝ ꯖꯤꯇꯦꯟ, ꯐꯌꯦꯡ ꯊꯨꯝꯈꯣꯡ ꯂꯝꯄꯥꯛ ꯀꯥꯔꯣꯡꯗꯒꯤ ꯇꯣꯏꯖꯝ ꯆꯟꯗ꯭ꯔꯃꯅꯤ, ꯁꯒꯣꯜꯕꯟ ꯅꯦꯄ꯭ꯔꯥ ꯃꯦꯖꯣꯔꯗꯒꯤ ꯂꯥꯏꯊꯪꯕꯝ ꯅꯣꯔꯦꯟ, ꯅꯤꯡꯊꯧꯈꯣꯡ ꯃꯌꯥꯏ ꯂꯩꯀꯥꯏ ꯋꯥꯔꯗ ꯅꯝꯕꯔ 9ꯗꯒꯤ ꯃꯩꯁꯅꯥꯝ ꯃꯥꯂꯦꯉꯥꯟꯕ, ꯀꯣꯡꯄꯥꯜ ꯅꯤꯡꯊꯧꯕꯨꯡꯗꯒꯤ ꯂꯩꯈꯤꯗ꯭ꯔꯕ R.K. ꯄ꯭ꯔꯁꯥꯟꯇ, ꯁꯦꯟꯖꯝ ꯈꯨꯅꯧ ꯃꯃꯥꯡ ꯂꯩꯀꯥꯏꯗꯒꯤ ꯀꯣꯟꯁꯝ ꯍꯦꯔꯣꯖꯤꯠ, ꯃꯣꯏꯔꯥꯡ ꯂꯝꯈꯥꯏꯗꯒꯤ ꯄꯨꯈ꯭ꯔꯝ ꯔꯟꯕꯤꯔ, ꯋꯥꯡꯉꯨ ꯇꯦꯔꯥꯈꯣꯡ ꯃꯈꯥ ꯂꯩꯀꯥꯏꯗꯒꯤ ꯑꯣꯏꯅꯥꯝ ꯔꯣꯃꯦꯟ ꯑꯃꯗꯤ ꯑꯍꯟꯊꯦꯝ ꯗꯔꯥ, ꯅꯤꯡꯊꯧꯈꯣꯡ ꯈꯥ ꯈꯨꯅꯧꯗꯒꯤ ꯊꯤꯌꯥꯝ ꯁꯣꯃꯦꯟꯗ꯭ꯔꯣ, ꯊꯥꯡꯃꯩꯕꯟ ꯈꯣꯝꯗ꯭ꯔꯥꯝ ꯁꯦꯂꯨꯡꯕ ꯂꯩꯀꯥꯏꯗꯒꯤ ꯈꯥꯒꯦꯝꯕ ꯑꯄꯥꯟꯕ ꯑꯃꯗꯤ ꯐꯌꯦꯡꯗꯒꯤ ꯅꯤꯡꯊꯧꯖꯝ ꯃꯅꯤꯁꯅꯥ ꯍꯥꯏꯔꯤꯕ ꯃꯤꯑꯣꯏ 13 ꯑꯁꯤꯒꯤ ꯏꯃꯨꯡ ꯃꯅꯨꯡꯗ ꯁꯦꯜ ꯑꯃꯗꯤ ꯇꯦꯡꯕꯥꯡ ꯄꯣꯠꯂꯝꯁꯤꯡ ꯑꯗꯨ ꯈꯨꯠꯁꯤꯟꯅꯈꯤꯕꯅꯤ꯫ ꯃꯁꯤꯗꯁꯨ ꯅꯠꯇꯅ ꯆꯨꯔꯆꯥꯟꯄꯨꯔꯗꯒꯤ ꯅꯤꯡꯉꯣꯜ ꯍꯧꯖꯤꯛꯅ ꯀꯩꯁꯥꯝꯊꯣꯡ ꯊꯥꯡꯖꯝ ꯂꯩꯔꯛꯇ ꯌꯨꯝ ꯄꯥꯜꯂꯛꯂꯕꯤ ꯕꯤꯛꯇꯣꯔꯤꯌꯥ ꯆꯅꯨꯗꯁꯨ ꯇ꯭ꯔꯁꯠ ꯑꯁꯤꯒꯤ ꯃꯥꯏꯀꯩꯗꯒꯤ ꯇꯦꯡꯕꯥꯡ ꯄꯣꯠꯂꯝ ꯈꯨꯠꯁꯤꯟꯅꯈꯤ ꯍꯥꯏꯅ ꯇ꯭ꯔꯁꯠ ꯑꯁꯤꯒꯤ ꯃꯦꯝꯕꯔ ꯑꯃꯅ ꯐꯣꯡꯗꯣꯔꯛꯂꯤ꯫ ꯐꯦꯃꯤꯂꯤ 13 ꯈꯛ ꯈꯪꯒꯠꯆꯔꯒ ꯍꯥꯏꯕꯗꯤ ꯐꯦꯃꯤꯂꯤ 13ꯁꯤꯒꯤ ꯑꯉꯥꯡꯕꯨꯗꯤ ꯃꯁꯤꯡ ꯈꯔ ꯑꯗꯨꯝ ꯌꯥꯝꯖꯩ꯫ ꯁꯤꯁꯦ ꯑꯩꯈꯣꯏꯅ ꯁ꯭ꯄꯣꯟꯁꯔ ꯇꯧꯕ ꯍꯧꯖꯤꯛꯐꯥꯎꯗ ꯑꯉꯥꯡ 100ꯃꯨꯛ ꯂꯩꯕꯗ ꯑꯉꯥꯡ 50ꯃꯨꯛ ꯁ꯭ꯄꯣꯟꯁꯔ ꯇꯧꯖꯈ꯭ꯔꯕ ꯃꯇꯨꯡ ꯁ꯭ꯄꯣꯟꯁꯔ ꯇꯧꯕ ꯉꯝꯗ꯭ꯔꯤꯕ ꯏꯃꯨꯡ ꯈꯔ ꯒꯤ ꯂꯤꯁ ꯈꯣꯝꯒꯠꯆꯔꯒ ꯑꯩꯈꯣꯏꯅ ꯍꯥꯏꯗꯤ ꯅꯤꯡꯉꯣꯜ ꯆꯥꯛꯀꯧꯕꯅ ꯂꯥꯛꯄ ꯁꯤꯒꯤ ꯑꯩꯈꯣꯏꯅ ꯃꯣꯏꯗ ꯈꯨꯗꯣꯜꯄꯣꯠ ꯑꯊꯨꯝ ꯑꯍꯥꯎ ꯁꯦꯜꯒꯤ ꯃꯇꯦꯡ ꯑꯣꯏꯅ ꯈꯤꯇꯪ ꯉꯝꯖꯕ ꯈꯔ ꯑꯩꯈꯣই ꯏꯃꯥ ꯇ꯭ꯔꯁꯠꯀꯤ ꯇꯔꯐꯇꯒꯤ ꯃꯇꯦꯡ ꯄꯥꯡꯕ ꯂꯥꯛꯆꯕꯅꯤ꯫ ꯍꯧꯈꯤꯕ ꯆꯍꯤ 2019ꯒꯤ ꯃꯦ 3ꯗꯒꯤ ꯀꯨꯀꯤ ꯇꯦꯔꯣꯔꯤꯁꯠꯅ ꯍꯧꯔꯛꯈꯤꯕ ꯂꯥꯟꯅ ꯃꯔꯝ ꯑꯣꯏꯔꯒ ꯄꯨꯋꯥꯔꯤꯒ ꯁꯥꯒꯣꯟꯅꯗꯨꯅ ꯂꯥꯛꯂꯕ ꯂꯝꯗꯝ ꯑꯁꯤꯒꯤ ꯅꯤꯡꯉꯣꯜꯁꯤꯡꯒꯤ ꯇꯥꯡꯅ ꯊꯣꯛꯄ ꯃꯕꯨꯡ ꯃꯧꯄ꯭ꯋꯥꯁꯤꯡꯒ ꯂꯩꯅꯔꯤꯕ ꯅꯨꯡꯁꯤ ꯃꯔꯤꯗ ꯍꯦꯟꯅ ꯆꯨꯁꯤꯟꯍꯟꯕ ꯊꯧꯔꯝ ꯑꯃ ꯑꯣꯏꯔꯤꯕ ꯍꯤꯌꯥꯡꯒꯩ ꯅꯤꯅꯤ ꯄꯥꯟꯕ ꯅꯤꯡꯉꯣꯜ ꯆꯥꯛꯀꯧꯕꯒꯤ ꯊꯧꯔꯝ ꯏꯔꯥꯡ ꯑꯁꯤ ꯂꯣꯏꯗ꯭ꯔꯕꯁꯨ ꯈꯔ ꯁꯥꯐꯔꯛꯄ ꯑꯃꯗꯤ ꯂꯝꯗꯝ ꯑꯁꯤꯒꯤ ꯃꯤꯌꯥꯝꯅ ꯆꯍꯤ ꯑꯁꯤꯗꯗꯤ ꯊꯧꯔꯝ ꯑꯁꯤ ꯄꯥꯡꯊꯣꯛꯅꯅꯕ ꯐꯣꯡꯗꯣꯛꯅꯈꯤꯕꯒꯤ ꯃꯇꯨꯡ ꯏꯟꯅ ꯉꯔꯥꯡ ꯅꯕꯦꯝꯕꯔ 3ꯗ ꯅꯤꯡꯉꯣꯜ ꯆꯥꯛꯀꯧꯕꯒꯤ ꯊꯧꯔꯝ ꯄꯥꯡꯊꯣꯛꯅꯈ꯭ꯔꯦ꯫ ꯊꯧꯔꯝ ꯑꯁꯤꯒꯤꯗꯃꯛ ꯂꯝꯗꯝ ꯑꯁꯤꯒꯤ ꯅꯤꯡꯉꯣꯜ ꯑꯣꯏꯕꯤꯁꯤꯡꯅ ꯀꯦꯗꯨꯅ ꯉꯝꯖ ꯉꯝꯖꯕ ꯄꯣꯠꯂꯝꯁꯤꯡ ꯄꯨꯗꯨꯅ ꯆꯥꯛꯀꯧꯕ ꯊꯧꯔꯝꯒꯤꯗꯃꯛ ꯃꯄꯥꯝ ꯂꯝꯗꯝ ꯄꯥꯡꯅꯈꯤ꯫
loinana ningol oibisingna mapam lamdamgi mabung mopa singga loinana chaklen chaminaduna mabung mopa singna angamba dakhina pibaga loinana mache machal singna shu yaifa mangol pinaki ningsing bayai handak pangthokliba ningol chakauba tharomga mari lenana Imphal Mayolgi Kaithel Singh mapan lamdamda punaba amadi ningol singda dakhina tamnaba pot leiba laknakiba kayana chikna chainaba ngamdana tinkibani loinana lamdam asigi lup kayana ningol chakauba shida mapal lamge pot sijinabagi mahuta iramdamge pothoksing sijinaduna sothaduna leiriba semitloingi fibam phagatnaba appeal tawnakibasu lekhibani irang asena maram oiraga tongan tongan bai lip camp singda leiriba ningol singbo lup kayana makoibo chakaubibaga loinana makoigi damak achamba khudol singsu pinaki Tha Seganida Jury Bamda on duty the Lekidraba SI Saha Jahangi Asiba Hakchang JC Amadi CM Unaduna Yanaba Purapadagi Areba Matawang Pangtok Nabagi Damak Nasi Rimski Moktagi Lokre Lekidraba Saha Jahangi Asiba Hakchang Lobaga Marilina Mishi Sigi Matangda Sem Kiba JC Convener Makak Mayum Payasafarna High Duty fazana taunaba hairubagi damak makha taba police constable amana masana paiba khutlaina kapadagi lekhidaba maramna mishi asigi matang CM amadi cabinet colleagues singa unaduna JSC gi maikaidagi charter of demand sing yauba memorandum pishinki memorandum aduda constable asi khudakta thabaktagi terminate taunaba amadi tha ani gi manungda charge sheet thangatuna chap chaba action lakhatnaba SI Shah Jahana phangliba thagi salary asi mahakna pension chatpa yaba matam adu yaudriba fawba mahak loinan bida phanghanba amadi mahak loinan bida qualification ga chanaba lenga ki thabak ama hapa police ke oina lariba rule gi matung ina laikhidrabagi imung manungda ex gracier piba amadi laikhidrabagi mafamda guard of honor pibiu haiba demand sing yauri CM ge maikaidagi hariba demand sing asi athubada thabakta onthoklagani haibagi thajaba pirakpaga loinana constable Vikramjit thabaktagi terminate taunaba processing haure haibagi thajaba su piraki loinana laikhidraba sigi mafamda pifam thokpa guard of honor su ngasi numidang pung 3 tarakpa matamda mahaki pokna fam lamdam oiriba yari pokta pangthoklagani haiki piba haina masimasu khoi yanare aroiba point tai khoigi darkar leiba laikhidriba yambasigi ex gracia mahaki phangpham thokpa as per police rule gi oina phangpham thokpa ex gracia sisu immediately initiate tawnaba haidana higher authority singda khoi instruction honorable CM na pibi khre masigi ming keno sidai khoi yana khre masigi roina khoi gi hairiba JC na khoi nahandagi tawjarakpa thabak singda support tawbirakpa lamdam masigi club organization sing mara paibi amadi individual sing masida support tawbiri khuding mak khoi JC gi maikai dagi tawbimal khangba amadi khoi thagatpa du khondokchari matang asida nunthulge pauk sanok chabalishin jari mi ingtabiri basingbu amukana khurumjari